ꯂꯩꯈ꯭ꯔꯕꯅꯤ꯫ ꯃꯔꯨꯑꯣꯏꯅ ꯑꯩꯅ ꯍꯧꯖꯤꯛ ꯂꯩꯖꯔꯤꯕꯁꯤ ꯁꯤꯡꯖꯃꯩꯒꯤ NPP office ꯃꯃꯥꯡꯗꯅꯤ꯫ ꯃꯤꯌꯥꯝꯅ ꯍꯧꯖꯤꯛ ꯎꯕꯤꯔꯤꯕ ꯑꯁꯤꯅ ꯁꯤꯡꯖꯃꯩꯒꯤ NPP ꯑꯣꯐꯤꯁꯅꯤ, ꯑꯗꯨꯒ ꯑꯣꯏꯔꯣꯝꯗ ꯂꯩꯔꯤꯕ ꯑꯁꯤꯅ BJPꯒꯤ ꯑꯣꯐꯤꯁꯅꯤ꯫ ꯍꯥꯏꯔꯤꯕ ꯄꯥꯔꯇꯤ ꯑꯅꯤꯒꯤ ꯑꯣꯐꯤꯁ ꯑꯁꯤ ꯊꯪꯅꯅ ꯂꯩꯕꯒ ꯂꯣꯏꯅꯅ ꯉꯔꯥꯡ NPPꯒꯤ ꯑꯣꯐꯤꯁ ꯑꯁꯤ ꯉꯁꯤ ꯁꯪꯒꯥꯅꯕꯒꯤꯗꯃꯛ ꯃꯤꯌꯥꯝꯅ ꯐ꯭ꯂꯦꯒ ꯌꯨꯡꯕ ꯂꯥꯛꯄ ꯃꯇꯝꯗ ꯎꯡꯈꯠꯅꯔꯛꯄꯗꯒꯤ ꯃꯥꯒꯤ ꯃꯥꯒꯤ ꯄꯥꯔꯇꯤꯒꯤ ꯐ꯭ꯂꯦꯒ ꯌꯨꯡꯕ ꯌꯥꯅꯤ ꯌꯥꯔꯣꯏ ꯍꯥꯏꯕ ꯋꯥꯍꯧ ꯑꯁꯤꯗ ꯈꯠꯅ ꯆꯩꯅꯕ ꯑꯁꯤ ꯊꯣꯛꯂꯛꯄꯗꯒꯤ ꯄꯨꯂꯤꯁꯀꯤ ꯇꯤꯝ ꯂꯥꯛꯇꯨꯅ ꯇꯤꯌꯔ ꯒ꯭ꯌꯥꯁ ꯀꯥꯞꯇꯨꯅ ꯃꯤꯌꯥꯝꯕꯨ ꯇꯥꯟꯈꯥꯏꯈꯤ꯫ ꯏꯝꯐꯥꯜ ꯋꯦꯁꯀꯤ SP ꯐꯥꯎꯕ ꯌꯥꯎꯅ ꯃꯐꯝ ꯑꯁꯤꯗ ꯆꯪꯁꯤꯜꯂꯛꯇꯨꯅ ꯃꯤꯌꯥꯝꯕꯨ ꯊꯦꯡꯉꯕ ꯅꯨꯡꯗꯥꯡ ꯐꯥꯎꯕ ꯀꯟꯇ꯭ꯔꯣꯜ ꯇꯧꯅꯕꯒꯤꯗꯃꯛ ꯄꯨꯂꯤꯁꯅ ꯃꯤꯀꯨꯞ ꯅꯥꯍꯨꯟ ꯁꯤꯟꯅ ꯂꯩꯈꯤꯕꯒ ꯂꯣꯏꯅꯅ BJP ꯑꯃꯗꯤ NPP ꯑꯅꯤꯃꯛꯀꯤ ꯐ꯭ꯂꯦꯒꯁꯤꯡ ꯄꯨꯂꯤꯁꯅ ꯂꯧꯊꯣꯛꯂꯒ ꯁꯤꯡꯖꯃꯩꯒꯤ ꯄꯨꯂꯤꯁ ꯁ꯭ꯇꯦꯁꯟꯗ ꯄꯨꯗꯨꯅ ꯆꯠꯈꯤꯕꯅꯤ꯫ ꯑꯗꯨꯒ ꯂꯣꯏꯅꯅ ꯉꯁꯤꯃꯛ ꯄꯨꯂꯤꯁꯀꯤ ꯑꯀꯟ ꯊꯣꯔꯛꯂꯤꯕ ꯄꯣꯠꯁꯪꯕꯝ ꯗꯦꯕꯦꯟ ꯑꯃꯗꯤ ꯂꯩꯀꯥꯏ ꯑꯁꯤꯃꯛꯀꯤ ꯃꯩꯔꯥ ꯄꯥꯏꯕꯤ ꯌꯥꯎꯅ ꯃꯤꯇꯤꯡ ꯑꯗꯨ ꯄꯥꯡꯊꯣꯛꯄ ꯌꯥꯔꯣꯏ ꯍꯥꯏꯕ ꯋꯥꯍꯧꯗ ꯅꯥꯀꯜ ꯑꯅꯤꯒꯤ ꯑꯣꯏꯕ ꯑꯀꯟꯕ ꯃꯨꯛꯅꯕ ꯑꯃ ꯊꯣꯛꯈ꯭ꯔꯦ꯫ ꯂꯣꯏꯅꯅ ꯈꯠꯅ ꯆꯩꯅꯕ ꯊꯣꯛꯄꯗꯒꯤ BJP ꯄꯥꯔꯇꯤꯒꯤ ꯑꯣꯐꯤꯁ ꯃꯃꯥꯡꯗ ꯈꯥꯝꯕ ꯒꯥꯔꯤ ꯀꯌꯥ ꯑꯃꯥꯡ ꯑꯇꯥ ꯊꯣꯛꯈ꯭ꯔꯦ꯫ ꯁꯦꯀ꯭ꯔꯦꯇꯔꯤ ꯂꯝꯂꯥꯏ BJP